ꯃꯌꯥꯝ ꯉꯁꯤꯁꯦ ꯋꯥꯈꯜ ꯌꯥꯝ ꯅꯨꯡꯉꯥꯏꯌꯦ, ꯅꯨꯡꯁꯤꯠꯁꯨ ꯌꯥꯝ ꯁꯤꯠꯂꯦ꯫ ꯋꯥꯈꯜꯒꯤ ꯍꯧꯔꯛꯐꯝ ꯑꯣꯏꯕꯅ꯫ ꯍꯦꯜꯂꯣ ꯃꯌꯥꯝ, ꯃꯌꯥꯝ ꯑꯩ ꯉꯁꯤ ꯌꯥꯝ ꯍꯔꯥꯎꯔꯦ, ꯁꯥꯊꯤꯅ ꯍꯔꯥꯎꯔꯦ꯫ ꯌꯦꯡꯉꯨ, ꯅꯨꯡꯁꯤꯠꯅ ꯃꯁꯤꯠꯂꯤꯕ ꯑꯩꯅ ꯍꯔꯥꯎꯕ ꯅꯨꯃꯤꯠꯁꯤꯒ ꯃꯥ ꯃꯊꯛꯇ ꯎꯔꯣꯛ ꯐꯖꯅ ꯄꯥꯏꯔꯤꯌꯦ ꯃꯌꯥꯝ꯫ ꯃꯌꯥꯝ, ꯑꯩꯅ ꯉꯁꯤ ꯍꯔꯥꯎꯕꯒꯤ ꯃꯔꯝꯁꯦ ꯃꯌꯥꯝ, ꯑꯩ ꯊꯝꯅꯦꯜ ꯎꯔꯒ ꯃꯌꯥꯝꯅ ꯈꯪꯕꯤꯔꯝꯃꯅꯦꯕꯀꯣ꯫ ꯑꯗꯨ ꯃꯌꯥꯝ, ꯑꯩ ꯑꯁ ꯅꯣꯡꯁꯤꯅ ꯑꯩꯁꯦ ꯅꯣꯡꯁꯤꯅ ꯐꯔꯛ ꯌꯥꯝ ꯇꯥꯗꯣꯔꯦꯕꯀꯣ꯫ ꯑꯩꯁꯦ ꯉꯔꯥꯡꯁꯦ ꯃꯌꯥꯝ, ꯀꯃꯥꯏ ꯍꯥꯏꯗꯣꯔꯤ, ꯂꯂꯥꯗ ꯆꯠꯂꯨꯏ ꯑꯩꯒ ꯄꯥꯎꯂꯦꯟꯒ꯫ ꯑꯗꯨ ꯑꯩꯒꯤ ꯌꯨꯇꯨꯕꯇꯒꯤ ꯄꯩꯁꯥ ꯑꯍꯥꯟꯕ ꯐꯪꯖꯕꯗꯣꯀꯣ ꯃꯌꯥꯝ, ꯑꯩ ꯄꯥꯎꯂꯦꯟꯒ ꯉꯔꯥꯡ ꯂꯧꯊꯣꯛꯄ ꯆꯠꯂꯨꯏ꯫ ꯑꯗꯣ ꯉꯔꯥꯡꯗꯤ ꯚꯤꯗꯤꯑꯣ ꯁꯦꯝꯖꯕ ꯉꯝꯖꯍꯧꯗ꯭ꯔꯦ꯫ ꯑꯗꯨꯒ ꯑꯩꯅ ꯆꯠꯆꯔꯨꯕꯗꯨꯒꯤ ꯚꯤꯗꯤꯑꯣ ꯃꯇꯦꯛꯈꯛ ꯂꯧꯍꯧꯋꯤ꯫ ꯑꯗꯨ ꯃꯇꯦꯛꯇꯨꯝꯇꯪ ꯃꯌꯥꯝꯗ ꯎꯠꯆꯔꯝꯒꯦ꯫ ꯃꯌꯥꯝ ꯁ꯭ꯀꯤꯞ ꯇꯧꯗꯅ ꯌꯦꯡꯕꯤꯌꯨ꯫ ꯑꯗꯨꯒ ꯃꯌꯥꯝ, ꯑꯗꯨꯒꯤ ꯃꯇꯨꯡꯗ ꯑꯩ ꯃꯈꯥ ꯇꯥꯕ ꯑꯩꯒꯤ ꯁꯤ ꯄꯦꯃꯦꯟꯁꯦ ꯐꯪꯉꯛꯄꯗ ꯐꯥꯎꯈꯤꯕ ꯐꯤꯂꯤꯡꯗꯣ, ꯑꯗꯩ ꯀꯃꯥꯏꯅ ꯌꯨꯇꯨꯕ ꯍꯧꯗꯣꯛꯈꯤꯕꯗꯣ ꯑꯩ ꯃꯇꯦꯛ ꯑꯃꯇꯪ ꯍꯥꯏꯖꯔꯝꯒꯦꯀꯣ꯫ ꯑꯗꯣ ꯚꯤꯗꯤꯑꯣꯁꯦ ꯍꯥꯟꯅ ꯃꯇꯦꯛ ꯈꯤꯇꯪ ꯌꯦꯡꯃꯤꯟꯅꯁꯦ꯫ ꯅꯨꯡꯁꯤꯗ꯭ꯔꯁꯦ ꯑꯩꯈꯣꯏ ꯄꯥꯎꯂꯦꯟꯅ ꯑꯩ ꯂꯧꯕ ꯂꯥꯛꯏꯁꯦ꯫ ꯆꯠꯃꯤ ꯂꯩꯇ꯭ꯔꯕꯅꯤꯅ ꯑꯩꯁꯨ ꯁꯨꯝ ꯆꯠꯇ꯭ꯔꯦꯕ꯫ ꯑꯗꯣ ꯃꯥꯅ ꯑꯩ ꯂꯧꯕ ꯂꯥꯛꯏꯕ꯫ ꯑꯗꯣ ꯑꯩ ꯉꯁꯤꯗꯤ ꯌꯥꯝ ꯎꯠꯂꯛꯑꯔꯣꯏ꯫ ꯉꯁꯤ ꯏꯕꯥꯅꯤ ꯀꯩꯗꯧ ꯆꯠꯂꯤꯅꯣ ꯍꯥꯏꯗꯣ ꯐꯠ ꯐꯠ ꯎꯠꯂꯛꯑꯒꯦ꯫ ꯄꯥꯎꯂꯦꯟꯒ ꯑꯩꯒ ATMꯗ ꯂꯥꯛꯏꯃꯤ꯫ ꯃꯤ ꯀꯅꯥꯝꯁꯨ ꯂꯩꯇꯦ꯫ ꯌꯥꯝ ꯃꯇ ꯆꯥꯔꯦ꯫ ꯃꯌꯥꯝꯁꯦ, ꯁꯤꯒꯤꯅꯤ ꯑꯩꯒ ꯄꯥꯎꯂꯦꯟꯒ ꯂꯥꯛꯏꯁꯦ꯫ ꯑꯗꯣ ꯌꯨꯝ ꯆꯠꯂ ꯌꯦꯡꯍꯜꯂꯛꯑꯒꯦꯕ ꯃꯁꯤꯡ ꯀꯌꯥꯅꯣ ꯍꯥꯏꯁꯦ꯫ ꯑꯗꯨꯗꯤ ꯂꯝꯕꯤꯅꯤꯅ ꯑꯩ ꯌꯦꯡꯍꯟꯕ ꯅꯨꯡꯉꯥꯏꯇ꯭ꯔꯦ꯫ ꯃꯌꯥꯝ, ꯌꯥꯝ ꯊꯥꯖꯗꯅ ꯀꯔꯤꯝꯁꯨ ꯈꯪꯗꯕ, ꯄꯨꯔꯥ ꯑꯩꯈꯣꯏꯒꯤ ꯖꯥꯔꯤꯕꯣꯟꯒꯤ ꯚꯥꯃꯣꯟ ꯂꯩꯀꯥꯏ ꯍꯥꯏꯕ ꯑꯗꯨꯒꯤ ꯃꯐꯝꯗꯨꯒꯤꯅꯦꯕ ꯑꯩꯁꯦꯀꯣ꯫ ꯀꯔꯤꯝꯁꯨ ꯈꯪꯖꯗꯕ, ꯌꯨꯇꯨꯕꯀꯤ ꯃꯇꯥꯡꯗꯁꯨ ꯉꯁꯤꯐꯥꯎꯁꯨ ꯑꯩ ꯀꯔꯤꯝ ꯈꯪꯖꯗꯦꯀꯣ, ꯀꯔꯤꯝꯁꯨ ꯍꯩꯇꯦ, ꯑꯦꯗꯤꯇꯤꯡꯐꯥꯎ ꯑꯩ ꯍꯩꯇꯦ, ꯋꯥ ꯉꯥꯡꯕꯁꯨ ꯍꯩꯇꯦ꯫ ꯆꯟꯕꯤꯒ ꯑꯩꯒꯅ ꯐꯥꯒꯤ ꯐꯥꯒꯤꯗꯒꯤ ꯏꯕꯥꯅꯤꯅ ꯚꯤꯗꯤꯑꯣꯁꯦ ꯁꯦꯝꯃ ꯃꯇꯨꯡꯗ ꯉꯁꯤ ꯁꯨꯃꯥꯏꯅ ꯌꯨꯇ꯭ꯌꯨꯕꯇꯒꯤ ꯐꯥꯔꯁ ꯄꯦꯃꯦꯟꯒ ꯂꯥꯛꯄꯁꯦꯀꯣ ꯌꯥꯝ ꯁꯥꯊꯤꯅ ꯍꯔꯥꯎꯋꯦꯕꯀꯣ꯫ ꯁꯥꯊꯤꯅ ꯍꯔꯥꯎꯋꯦ꯫ ꯑꯗꯣ ꯅꯨꯡꯉꯥꯏꯇꯕ ꯑꯃꯈꯛꯄꯨ ꯆꯟꯕꯤ ꯂꯩꯇꯦ ꯍꯥꯏꯕꯩ ꯅꯨꯡꯉꯥꯏꯇꯕꯇꯅꯤ꯫ ꯑꯗꯣ ꯆꯠꯈꯤꯕ ꯃꯥꯗꯤ ꯆꯠꯈ꯭ꯔꯦꯀꯣ꯫ ꯂꯩꯍꯧꯕ ꯑꯩꯈꯣꯏꯁꯨ ꯅꯨꯡꯉꯥꯏꯅꯕ ꯂꯩꯇꯕꯗꯤ ꯌꯥꯗꯕꯅꯤꯅ ꯁꯨꯝ ꯅꯤꯡꯁꯤꯡꯗꯕꯗꯤ ꯅꯠꯇꯦ꯫ ꯑꯗꯣ ꯅꯨꯡꯉꯥꯏꯅꯕ ꯁꯨꯝ ꯍꯣꯠꯅꯔꯤ꯫ ꯑꯗꯣ ꯃꯌꯥꯝ, ꯉꯁꯤꯁꯦ ꯑꯩꯅꯅꯦ ꯋꯥꯈꯜꯁꯦ ꯅꯨꯡꯉꯥꯏꯃꯟꯈꯤꯗꯅꯦꯀꯣ ꯚꯤꯗꯤꯑꯣꯁꯦ ꯌꯥꯝ ꯁꯦꯝꯅꯤꯡꯕꯒꯤ ꯃꯩꯗꯣꯀꯣ, ꯌꯦꯡꯉꯨꯁꯦ ꯃꯌꯥꯝ, ꯚꯤꯗꯤꯑꯣꯁꯦ ꯌꯥꯝ ꯁꯦꯝꯅꯤꯡꯕꯒꯤ ꯃꯩꯗꯣ꯫ ꯑꯗꯨꯅ ꯑꯩꯅ ꯉꯁꯤ ꯚꯤꯗꯤꯑꯣꯁꯦ ꯑꯩꯈꯣꯏꯒꯤ ꯌꯨꯝꯗꯐꯥꯎ ꯁꯦꯝꯕ ꯐꯪꯗꯕꯅꯦꯕ ꯑꯩꯈꯣꯏ ꯄꯥ ꯂꯩꯕꯒꯤꯗꯣ꯫ ꯑꯩꯅꯅꯦ ꯅꯣꯡ ꯃꯔꯛꯁꯤꯗ ꯗꯥꯔꯤꯗ ꯂꯦꯞꯄꯒ ꯌꯥꯝ ꯋꯥꯅ ꯚꯤꯗꯤꯑꯣꯁꯦ ꯁꯦꯝꯖꯕꯅꯤ꯫ ꯑꯗꯣ ꯃꯌꯥꯝ, ꯌꯨꯇ꯭ꯌꯨꯕꯇꯒꯤ ꯑꯩꯒꯤ ꯄꯦꯃꯦꯟ ꯐꯪꯕꯁꯤꯅ, ꯍꯥꯏꯕꯗꯤ ꯌꯨꯇ꯭ꯌꯨꯕꯀꯤ ꯔꯨꯜꯗꯗꯤ ꯍꯥꯏꯕ ꯌꯥꯗꯕꯅꯤꯅꯀꯣ, ꯑꯩ ꯃꯌꯥꯝ ꯁꯤꯒꯤ ꯄꯣꯠꯁꯤ ꯎꯠꯆꯔꯝꯒꯦꯕꯀꯣ꯫ ꯑꯁꯤ ꯄꯣꯠꯁꯤꯃꯛ ꯑꯩ ꯂꯩꯕ ꯐꯪꯕꯒꯤ ꯑꯗꯨꯒꯤ ꯃꯑꯣꯡꯗ ꯑꯩꯒꯤ ꯄꯦꯃꯦꯟꯁꯦ ꯐꯪꯉꯦ꯫ ꯑꯗꯣ ꯑꯩꯒꯤ ꯑꯣꯏꯅꯗꯤ ꯑꯍꯥꯟꯕ ꯄꯦꯃꯦꯟ, ꯑꯩꯒꯤ ꯂꯥꯏꯐꯀꯤ ꯑꯣꯏꯅ ꯑꯍꯥꯟꯕ ꯄꯦꯃꯦꯟ ꯑꯩꯒꯤ ꯍꯣꯠꯅꯖꯃꯟꯗꯩ ꯐꯪꯕꯅꯦ ꯃꯌꯥꯝ꯫ ꯑꯩ ꯁꯥꯊꯤꯅꯗꯤ ꯋꯥꯈꯜꯁꯦ ꯅꯨꯡꯉꯥꯏꯌꯦꯕꯀꯣ, ꯌꯥꯝꯅ ꯂꯤꯛꯄꯩ ꯋꯥ ꯅꯠꯇꯦꯕꯀꯣ꯫ ꯑꯗꯣ ꯑꯩꯒꯨꯝꯕ ꯑꯃꯒꯤ ꯑꯣꯏꯅꯗꯤ ꯀꯔꯤꯝ ꯈꯪꯗꯕꯗꯨꯁꯨ ꯌꯨꯇ꯭ꯌꯨꯕꯇꯒꯤ ꯄꯩꯁꯥ ꯇꯥꯟꯕ ꯀꯥꯏꯁꯦꯀꯣ, ꯇꯥꯕꯗ ꯑꯉꯛꯄ ꯑꯃ ꯑꯣꯏꯗ꯭ꯔꯥꯀꯣ? ꯑꯗꯣ ꯉꯁꯤ ꯑꯁꯦꯡꯕꯀꯤ ꯑꯣꯏꯔꯦ꯫ ꯑꯗꯣ ꯃꯌꯥꯝ ꯄꯨꯝꯅꯃꯛꯀꯤ ꯁꯞꯄꯣꯔꯠꯇꯒꯤ ꯑꯗꯨꯗꯣ ꯐꯪꯖꯕꯅꯤ, ꯃꯌꯥꯝꯅ ꯅꯨꯡꯁꯤꯕꯤꯕꯒꯤꯅꯤ꯫ ꯑꯗꯣ ꯃꯌꯥꯝ ꯃꯈꯥ ꯇꯥꯅꯁꯨ ꯃꯇꯝ ꯄꯨꯝꯅꯃꯛꯇ ꯑꯩꯕꯨ ꯁꯞꯄꯣꯔꯠ ꯇꯧꯕꯤꯌꯨ꯫ ꯑꯗꯨꯒ ꯃꯌꯥꯝꯅ ꯀꯔꯝꯕ ꯚꯤꯗꯤꯑꯣ, ꯑꯩꯒꯤ ꯚꯤꯗꯤꯑꯣꯗ ꯐꯅꯤ ꯌꯦꯡꯅꯤꯡꯕ꯭ꯔꯥ, ꯃꯨꯛꯕꯥꯡ ꯌꯦꯡꯅꯤꯡꯕ꯭ꯔꯥ, ꯕ꯭ꯂꯣꯒꯤꯡ ꯌꯦꯡꯅꯤꯡꯕ꯭ꯔꯥ, ꯑꯦꯅꯤ ꯌꯦꯡꯅꯤꯡꯕ ꯚꯤꯗꯤꯑꯣꯁꯨ ꯃꯌꯥꯝ ꯍꯥꯏꯕꯤꯔꯛꯑꯣ꯫ ꯑꯩ ꯁꯦꯝꯕ ꯉꯝꯖꯕ꯭ꯔꯥ ꯍꯥꯏꯅ ꯇ꯭ꯔꯥꯏ ꯇꯧꯖꯒꯦ꯫ ꯍꯧꯖꯤꯛꯁꯦ ꯚꯤꯗꯤꯑꯣ ꯁꯦꯝꯃꯤꯟꯅꯅꯕ ꯀꯅꯥꯝꯁꯨ ꯂꯩꯇꯕꯒꯤ ꯄꯥꯎꯂꯦꯟꯒ ꯁꯨꯝ ꯑꯩ ꯈꯔ ꯈꯔ ꯇ꯭ꯔꯥꯏ ꯇꯧꯕꯅꯦꯕꯀꯣ꯫ ꯑꯉꯥꯡꯁꯤꯡꯁꯨ ꯀꯅꯥꯝ ꯂꯩꯇꯦꯕꯀꯣ꯫ ꯑꯩꯅ ꯚꯤꯗꯤꯑꯣꯁꯦ ꯁꯦꯝꯃꯤꯉꯩꯗ ꯃꯌꯥꯝ, ꯑꯩꯈꯣꯏꯒꯤ ꯆꯦꯁꯨ ꯍꯥꯏꯗꯤ ꯇꯥꯏꯃꯤꯡ ꯆꯥꯅ ꯃꯥꯁꯦ ꯌꯨꯝꯗꯒꯤ ꯄꯣꯠ ꯑꯃ ꯂꯧꯕ ꯂꯥꯛꯄꯀꯣ꯫ ꯃꯥ ꯀꯞ ꯀꯞꯅ ꯆꯪꯉꯛꯑꯦꯕꯀꯣ꯫ ꯑꯗꯣ ꯑꯩꯅ ꯑꯗꯨꯃꯥꯏꯅ ꯋꯥꯔꯤꯗꯣ, ꯑꯩꯅ ꯄꯦꯃꯦꯟꯒꯤ ꯋꯥꯔꯤꯗꯣ ꯂꯤꯕꯗꯩ ꯃꯥ ꯑꯃꯨꯛ ꯍꯦꯟꯅ ꯀꯞꯄꯦ꯫ ꯑꯗꯣ ꯃꯥꯅ ꯑꯩꯉꯣꯟꯗ ꯁꯨꯝ ꯆꯟꯕꯤꯒꯤ ꯃꯇꯥꯡꯗ ꯃꯥ ꯁꯨꯝ ꯃꯤꯅꯁꯨ ꯅꯨꯡꯁꯤ ꯅꯨꯡꯁꯤ ꯀꯃꯦꯟ ꯄꯤꯔꯛꯄꯅꯤꯅ ꯃꯥ ꯁꯨꯝ ꯈꯤꯇꯪꯁꯨ ꯍꯥꯏꯅꯤꯡꯉꯦ ꯍꯥꯏꯅ ꯍꯥꯏ꯫ ꯑꯗꯣ ꯑꯩꯅ ꯁꯨꯝ ꯉꯁꯤ ꯚꯤꯗꯤꯑꯣꯁꯦ ꯌꯥꯝ ꯃꯇꯥ ꯆꯥꯔꯦꯕꯀꯣ꯫ ꯑꯗꯣ ꯉꯁꯤꯁꯦ ꯏꯃꯣꯁꯅꯦꯜꯁꯨ ꯌꯥꯝ ꯑꯣꯏ, ꯌꯥꯝꯁꯨ ꯍꯔꯥꯎꯏ꯫ ꯑꯋꯥꯠꯄ ꯍꯥꯏꯕꯨ ꯆꯟꯕꯤ ꯑꯝꯇꯪ ꯂꯩꯔꯝꯃꯒꯗꯤ ꯌꯥꯝ ꯍꯔꯥꯎꯒꯗꯕ꯫ ꯑꯗꯣ ꯀꯥꯎꯕꯗꯤ ꯂꯩꯇꯦꯀꯣ, ꯊꯃꯣꯏꯗ ꯁꯨꯝ ꯅꯨꯡꯇꯤꯒꯤ ꯅꯤꯡꯁꯤꯡꯅ ꯁꯨꯝ ꯂꯩꯀꯣ, ꯀꯃꯥꯏꯅꯗꯤ ꯀꯥꯎꯒꯅꯤꯀꯣ꯫ ꯑꯗꯣ ꯚꯤꯗꯤꯑꯣꯁꯦ ꯃꯌꯥꯝ ꯍꯥꯊꯨ ꯍꯥꯊꯨ ꯈꯛꯇꯪꯗꯤ ꯑꯣꯏꯗꯣꯔꯦ꯫ ꯑꯗꯣ ꯃꯇꯥꯡꯁꯤꯗ ꯑꯩꯒꯤ ꯚꯤꯗꯤꯑꯣꯁꯦ ꯂꯣꯏꯁꯤꯟꯖꯔꯒꯦ꯫ ꯑꯗꯣ ꯃꯌꯥꯝ, ꯑꯩꯈꯣꯏꯒꯤ ꯈꯨꯜꯂꯛꯇ ꯂꯩꯕ ꯑꯩꯈꯣꯏ ꯏꯆꯤꯟ ꯏꯅꯥꯎ ꯃꯌꯥꯝꯅ ꯚꯤꯗꯤꯑꯣ ꯁꯦꯝꯃꯒ ꯄꯦꯃꯦꯟ ꯐꯪꯉꯤ ꯈꯣꯠꯂꯦ ꯍꯥꯏꯅ ꯊꯥꯖꯕꯤꯗꯕ ꯇꯧꯕꯤꯒꯅꯨ, ꯑꯁꯦꯡꯕꯅꯦꯕꯀꯣ꯫ ꯑꯗꯨꯒ ꯃꯥꯅ ꯐꯪꯉꯒ ꯑꯩ ꯀꯩ ꯉꯝꯃꯣꯏꯗꯣꯏꯅꯣ ꯍꯥꯏꯅ ꯈꯟꯅ ꯃꯌꯥꯝ ꯄꯨꯝꯅꯃꯛꯁꯨ ꯌꯨꯇ꯭ꯌꯨꯕꯇ ꯆꯪꯕꯤꯔꯛꯑꯣꯕꯀꯣ꯫ ꯌꯥꯝ ꯂꯥꯏꯅ ꯄꯩꯁꯥ ꯇꯥꯟꯕ ꯌꯥꯕ ꯃꯐꯝꯅꯦꯕꯀꯣ꯫ ꯑꯁꯤ ꯍꯥꯏꯔꯒ ꯑꯩ ꯃꯇꯥꯡꯗ ꯂꯣꯏꯁꯤꯟꯖꯔꯒꯦ꯫ ꯑꯩꯅ ꯑꯦꯛꯁꯥꯏꯠꯃꯦꯟ ꯑꯣꯏꯕꯒꯤ ꯆꯥꯡꯁꯦꯀꯣ, ꯑꯩ ꯅꯣꯡ ꯃꯔꯛꯁꯤꯗꯁꯦ ꯊꯣꯛꯑꯒ ꯚꯤꯗꯤꯑꯣ ꯁꯦꯝꯕꯤꯔꯤ ꯃꯌꯥꯝ꯫ ꯑꯗꯨꯒꯤꯗꯃꯛꯇ ꯂꯥꯏꯛ ꯃꯆꯥ ꯑꯝꯇꯗꯤ ꯇꯧꯕꯤꯔꯣ꯫ 5 minutes later. ꯅꯨꯡꯁꯤꯅ ꯑꯩꯅ ꯀꯞꯄꯤ꯫ ꯑꯗꯨꯅꯦ ꯑꯩꯅ ꯅꯉꯣꯟꯗ ꯉꯁꯥꯏ ꯅꯣꯏꯗ ꯂꯥꯛꯄꯗ ꯑꯩꯅ ꯑꯩꯒꯤ ꯐꯤ ꯃꯥꯒꯤꯗꯨꯒ ꯃꯥꯅ ꯂꯤꯠꯈꯤꯕꯗꯣ ꯂꯩꯕꯗꯣ ꯎꯕꯗ ꯌꯥꯝ ꯅꯨꯡꯉꯥꯏꯇꯦ꯫ ꯑꯩ ꯀꯞꯅꯤꯡꯃꯟꯈꯤꯅ ꯑꯩ ꯀꯔꯤꯝ ꯍꯥꯏꯖꯗ꯭ꯔꯕꯅꯤꯅ꯫ ꯑꯩꯗꯤ ꯑꯗꯨꯝ ꯄꯨꯠ ꯄꯨꯠ ꯂꯥꯛꯏꯗꯅ ꯑꯗꯨ ꯑꯗꯨꯝ ꯅꯤꯡꯁꯤꯡꯉꯛꯄ꯫ ꯅꯨꯡꯉꯥꯏꯇꯦ ꯑꯗꯨ꯫ ꯅꯅꯥꯎꯁꯦ ꯑꯩꯉꯣꯟꯗ ꯑꯃꯐꯥꯎ ꯌꯦꯡꯍꯟꯗꯦ꯫ ꯌꯦꯡꯉ ꯀꯞꯄꯤ꯫ ꯃꯌꯥꯝ, ꯑꯩꯈꯣꯏꯁꯦ ꯆꯟꯕꯤꯒꯤ ꯚꯤꯗꯤꯑꯣ ꯌꯦꯡꯒꯦ ꯑꯩꯉꯣꯟꯗ ꯍꯥꯏꯔꯤꯕꯀꯣ꯫ ꯑꯩꯅ ꯚꯤꯗꯤꯑꯣ ꯅꯝꯃꯤꯉꯩꯗ ꯃꯥꯁꯦ ꯉꯁꯤ ꯂꯥꯛꯁꯜꯂꯤꯕ ꯇꯥꯅ ꯆꯥꯟꯅꯅ꯫ ꯑꯩꯅꯁꯨ ꯌꯦꯡꯍꯟꯗ꯭ꯔꯦꯕ ꯚꯤꯗꯤꯑꯣꯗꯣ, ꯃꯆꯦꯠ ꯈꯛꯇꯪ ꯌꯦꯡꯍꯜꯂ ꯇꯣꯛꯑꯦꯕ꯫ ꯑꯗꯩ ꯈꯥꯛ ꯀꯨꯏꯅ ꯏꯃꯨꯡꯗ ꯀꯞꯄ ꯊꯣꯔꯛꯑꯦ꯫ ꯑꯩ ꯃꯥꯒꯤ ꯋꯥꯔꯤꯁꯦ ꯄꯟꯕꯒ ꯃꯤꯠꯇꯩ ꯄꯤ ꯇꯥꯏ ꯑꯩ꯫ ꯑꯗꯒꯤ ꯑꯩꯅ ꯉꯁꯤ ꯚꯤꯗꯤꯑꯣ ꯑꯩꯅ ꯍꯥꯏꯖꯈꯤꯕꯗꯣ ꯑꯍꯥꯟꯕꯗ ꯃꯌꯥꯝꯗ, ꯌꯨꯇꯨꯕꯇꯒꯤ ꯄꯦꯃꯦꯟ ꯐꯪꯕꯒꯤ ꯃꯇꯥꯡꯗ ꯑꯩꯅ ꯆꯟꯕꯤꯒ ꯁꯨꯃꯥꯏꯅ ꯚꯤꯗꯤꯑꯣ ꯁꯨꯃꯥꯏꯅ ꯍꯧꯕꯗ ꯁꯨꯃꯥꯏꯅ ꯍꯩꯕꯣꯏ ꯍꯩꯇꯕꯣꯏ ꯏꯕꯥꯅꯤ ꯚꯤꯗꯤꯑꯣ ꯅꯝꯃꯤꯟꯅꯈꯤꯕ, ꯑꯗꯒꯤ ꯉꯁꯤ ꯄꯦꯃꯦꯟ ꯐꯪꯉꯀꯥꯟꯗ ꯃꯥꯒꯤ ꯐꯤ ꯂꯩꯕꯤꯌꯨ ꯀꯥꯏꯅ ꯍꯥꯏꯈꯤꯕ ꯃꯌꯥꯝꯗꯣ ꯅꯤꯡꯁꯤꯡꯉꯒꯅꯦ, ꯑꯩꯅ ꯁꯨꯝ ꯃꯣꯏ ꯃꯃꯥꯁꯨ ꯈꯪꯉꯤꯗꯅꯀꯣ, ꯑꯗꯩ ꯃꯣꯏ ꯃꯃꯥꯁꯨ ꯅꯨꯡꯉꯥꯏꯇꯅ ꯀꯞꯄꯦ꯫ ꯑꯩꯁꯨ ꯀꯞꯄꯔꯣꯏ, ꯑꯩ ꯀꯞꯄꯔꯣꯏ ꯍꯥꯏꯅ ꯑꯩꯗꯤ ꯊꯣꯛꯂꯛꯑꯦ ꯃꯥꯏꯒ ꯇꯥꯊꯣꯛꯑꯒ꯫ ꯑꯗꯩ ꯀꯣꯟꯊꯣꯡ ꯆꯪꯉꯛꯄꯗꯁꯨ ꯃꯣꯏ ꯃꯥꯁꯦ ꯐꯖꯅ ꯀꯞꯄ ꯂꯥꯛꯑꯦ꯫ ꯁꯨꯝ ꯂꯥꯛꯄ ꯈꯨꯗꯤꯡꯒꯤ ꯃꯃꯥ ꯃꯆꯥ ꯄꯨꯟ ꯄꯨꯟ ꯂꯥꯛꯄꯗꯣ, ꯑꯗꯨꯅ ꯑꯩꯈꯣꯏ ꯆꯦꯁꯤꯒ ꯀꯔꯤꯝ ꯉꯥꯡꯕ, ꯋꯥꯒ ꯉꯥꯡ ꯉꯝꯗ꯭ꯔꯦꯕ꯫ ꯆꯟꯕꯤ ꯀꯔꯤ ꯍꯥꯏꯅꯤꯡꯉꯤ ꯆꯦ? ꯃꯌꯥꯝ ꯄꯨꯝꯅꯃꯛꯅ ꯀꯃꯦꯟ ꯐꯖ ꯐꯖꯕꯁꯨ ꯃꯌꯥꯝ ꯍꯥꯏꯔꯛꯏ꯫ ꯆꯟꯕꯤꯒꯤ ꯊꯕꯛꯇꯣ ꯂꯥꯛꯅꯤꯡꯉꯤ, ꯂꯥꯛꯄ ꯉꯝꯍꯧꯗꯦ ꯈꯣꯠꯍꯧꯗꯦ ꯍꯥꯏꯅ ꯃꯌꯥꯝ ꯍꯥꯏ꯫ ꯀꯌꯥꯝ ꯅꯨꯡꯁꯤ ꯅꯨꯡꯁꯤꯅ꯫ ꯀꯔꯤꯝ ꯃꯁꯛ ꯈꯪꯄꯣꯟꯇꯦꯀꯣ, ꯚꯤꯗꯤꯑꯣꯗ ꯁꯨꯝ ꯎꯕꯗꯨꯒ ꯁꯨꯝ ꯃꯣꯏꯁꯨ ꯁꯨꯝ ꯍꯥꯏꯖꯔꯛꯏ ꯃꯌꯥꯝ꯫ ꯀꯔꯤ ꯍꯥꯏꯅꯤ ꯍꯧꯖꯤꯛꯇꯤ, ꯀꯔꯤ ꯍꯥꯏꯅꯤ, ꯂꯩꯇ꯭ꯔꯕꯅꯤꯅ꯫ ꯍꯥꯟꯅ ꯑꯗꯨꯝ ꯅꯪꯒ ꯂꯩꯃꯤꯟꯅ ꯈꯣꯠꯃꯤꯟꯅꯅ ꯖꯥ ꯑꯃ ꯑꯃ ꯌꯨꯇꯨꯕꯇ ꯌꯥꯎꯔꯝꯃꯤ ꯈꯣꯠꯂꯝꯃꯤ, ꯑꯗꯣ ꯍꯧꯖꯤꯛꯇꯤ ꯂꯩꯇ꯭ꯔꯕꯅꯤꯅ ꯑꯗꯨꯝ ꯄꯨꯛꯅꯤꯡꯗꯣ ꯅꯨꯡꯁꯤꯔꯛꯏ꯫ ꯆꯥꯔꯝꯗꯥꯏꯗꯧꯔ ꯈꯜꯂꯤ, ꯇꯨꯝꯃꯝꯗꯥꯏꯗꯧꯔ ꯈꯜꯂꯤ, ꯑꯗꯨꯝ ꯃꯥꯅ ꯇꯧꯔꯝ ꯇꯧꯔꯝꯕ ꯄꯨꯝꯅꯃꯛꯇꯣ ꯎꯔꯒ ꯑꯗꯨꯝ ꯀꯞꯇꯨꯅ ꯑꯗꯨꯝ ꯂꯩ꯫ ꯑꯗꯨꯅ ꯑꯩꯅ ꯂꯥꯛꯑꯣ ꯂꯥꯛꯑꯣ ꯍꯥꯏ꯫ ꯑꯩ ꯑꯗꯨꯅ ꯂꯥꯛꯇ꯭ꯔꯤ꯫ ꯌꯨꯝꯂꯣꯝꯗ ꯂꯥꯛꯑꯒ ꯊꯣꯡꯒꯥꯟꯗꯤ ꯎꯔꯦ, ꯑꯗꯨ ꯀꯞꯅꯤꯡꯉꯦ꯫ ꯑꯗꯨꯗꯤ ꯂꯥꯛꯇꯦ ꯂꯥꯛꯇꯦ ꯍꯥꯏꯅ ꯉꯥꯏ꯫ ꯃꯥ ꯂꯩꯕꯁꯤꯁꯨ ꯃꯥꯒꯤꯗꯃꯛꯇ ꯑꯩꯅ ꯋꯥꯈꯤꯕ ꯃꯌꯥꯝ, ꯂꯥꯏꯔꯤꯛ ꯂꯥꯏꯁꯨ ꯇꯝꯍꯟꯕꯗꯒꯤ ꯑꯃ ꯑꯃ ꯑꯗꯨꯝ ꯂꯩꯗꯅꯀꯣ꯫ ꯐꯤ ꯃꯔꯣꯟꯗꯩ ꯀꯔꯤꯗꯒꯤ ꯄꯨꯝꯅꯃꯛ ꯃꯇꯤꯛ ꯆꯥꯔꯀꯥꯟꯗ ꯂꯥꯏꯔꯤꯛ ꯂꯥꯏꯁꯨꯗꯩ ꯑꯗꯨꯅꯤ, ꯀꯔꯤꯗꯩ ꯋꯥꯔꯁꯨ ꯋꯥꯅ ꯀꯩꯝ ꯋꯥꯠꯍꯟ ꯄꯣꯟꯇꯦ ꯅꯠꯇ꯭ꯔꯥ? ꯉꯝꯅꯕ ꯂꯣꯏꯅ ꯃꯣꯏ ꯑꯄꯥꯝ ꯑꯄꯥꯝꯕꯗꯣ ꯍꯦꯟꯗꯣꯛ ꯊꯨꯗꯣꯛꯄ ꯉꯝꯗ꯭ꯔꯁꯨ ꯂꯣꯏꯅ ꯆꯥꯔꯀꯥꯟꯗ ꯇꯧꯕꯅꯤ꯫ ꯑꯗꯨꯝ ꯀꯩꯅꯣ ꯇꯧꯕꯅꯤꯅ ꯑꯗꯨꯝ ꯑꯩꯈꯣꯏꯅꯗꯤ ꯃꯕꯨꯡ ꯃꯧꯄ꯭ꯋꯥ ꯑꯉꯥꯡꯁꯨ ꯑꯣꯏꯔꯤ, ꯂꯥꯏꯔꯤꯛ ꯇꯝꯃꯤ, ꯊꯕꯛ ꯐꯅꯥꯗ ꯇꯧꯔꯕꯅꯤꯅ ꯈꯔꯕꯨꯗꯤ ꯃꯅꯤꯡ ꯊꯨꯡꯖꯗ꯭ꯔꯦ꯫ ꯑꯗꯨ ꯑꯣꯏꯔꯒꯁꯨ ꯅꯨꯡꯉꯥꯏꯇꯦ꯫ ꯏꯆꯥꯗꯣ ꯌꯥꯝ ꯑꯋꯥꯕ ꯈꯪꯕ ꯏꯆꯥꯅꯤ, ꯄꯦꯟꯗꯦ ꯌꯥꯝꯅ꯫ ꯑꯩꯅ ꯃꯥꯒꯤꯅ ꯑꯩ ꯁꯦꯝꯕ ꯁꯥꯒꯠꯆꯔꯤꯕ ꯄꯨꯝꯅꯃꯛꯁꯦ ꯃꯥ ꯂꯣꯏꯅ ꯑꯔꯦꯝꯕ ꯇꯥꯔꯦ꯫ ꯀꯩꯗꯧꯅꯤ? ꯁꯥꯐꯨꯅꯗꯤ ꯎꯕꯤꯗ꯭ꯔꯕꯅꯤꯅ꯫ ꯑꯩ ꯏꯆꯥ ꯑꯃꯈꯛꯇꯅꯤ, ꯏꯆꯥ ꯅꯨꯄꯤ ꯑꯃꯈꯛꯇꯅꯤ, ꯑꯅꯤꯁꯨ ꯁꯨꯕ ꯅꯠꯇꯦ꯫ ꯐꯔꯦ, ꯐꯔꯦ, ꯑꯩ ꯊꯣꯛꯑꯔꯣꯏꯒꯦ꯫ ꯑꯗꯨ ꯅꯣꯡꯁꯨ ꯆꯨꯔꯛꯄꯩꯗꯨ ꯄꯨꯔꯥ ꯅꯣꯡꯂꯩ ꯅꯨꯡꯁꯤꯠ ꯐꯖꯅ ꯇꯧꯔꯦꯕ꯫ ꯅꯣꯡꯁꯨ ꯆꯨꯔꯛꯑꯦ ꯑꯗꯣ ꯑꯩꯅ ꯅꯨꯡꯉꯥꯏꯇ꯭ꯔꯦ꯫ ꯐꯔꯦ, ꯐꯔꯦ꯫ ꯁꯤꯅ ꯃꯥꯒꯤ ꯋꯥꯁꯦ ꯁꯨꯡꯁꯥꯟ ꯁꯥꯟꯅꯅꯤꯡꯗꯦ ꯍꯥꯏꯅ ꯑꯩꯅ ꯁꯨꯡꯁꯥꯟ ꯁꯥꯟꯅꯅꯤꯡꯗꯦ꯫ ꯁꯥꯟꯅꯅꯤꯡꯗꯦ, ꯑꯩ ꯌꯥꯕ꯭ꯔꯥ ꯁꯨꯝ ꯅꯤꯡꯁꯤꯡꯉꯤꯀꯣ ꯃꯌꯥꯝ꯫ ꯐꯔꯦ, ꯐꯔꯦ, ꯆꯠꯂꯣ꯫ ꯑꯗꯣ ꯃꯌꯥꯝ, ꯑꯩꯈꯣꯏ ꯆꯦꯗꯤ ꯍꯧꯖꯤꯛ ꯍꯥꯟꯅ ꯊꯣꯛꯈ꯭ꯔꯦ꯫ ꯑꯗꯣ ꯃꯌꯥꯝ, ꯑꯩ ꯍꯥꯏꯗꯤ ꯅꯨꯡꯉꯥꯏꯇꯕ ꯋꯥꯔꯤꯁꯦ ꯑꯩ ꯌꯥꯎꯍꯟꯅꯤꯡꯗ꯭ꯔꯦ꯫ ꯑꯗꯨꯅ ꯑꯩ ꯃꯥꯒꯤ ꯃꯃꯥꯡꯗ ꯏꯃꯣꯁꯅꯦꯜ ꯑꯣꯏꯅꯤꯡꯗꯕꯒꯤ ꯑꯩ ꯃꯉꯣꯟꯗ ꯌꯥꯝ ꯀꯩꯅꯣ ꯇꯧꯁꯟꯗ꯭ꯔꯕꯅꯦꯕꯀꯣ꯫ ꯑꯗꯣ ꯑꯩꯅ ꯄꯦꯃꯦꯟ ꯐꯪꯉꯦ ꯍꯥꯏꯕꯗꯣ ꯃꯥꯅ ꯍꯔꯥꯎꯅ ꯁꯨꯝ ꯆꯟꯕꯤꯁꯦ ꯈꯪꯅꯤꯡ ꯅꯤꯡꯁꯤꯡꯉꯛꯅ ꯃꯥꯅ ꯁꯨꯝ ꯍꯥꯏꯖꯕ ꯋꯥꯗꯣ ꯃꯌꯥꯝ, ꯍꯥꯏꯗꯤ ꯅꯨꯡꯉꯥꯏꯕ ꯚꯤꯗꯤꯑꯣꯁꯤꯒꯤ ꯃꯔꯛꯇ ꯁꯨꯝ ꯄꯨꯛꯅꯤꯡꯁꯨ ꯁꯨꯝ ꯅꯨꯡꯁꯤꯗꯅꯀꯣ꯫ ꯑꯗꯣ ꯍꯧꯖꯤꯛ ꯅꯨꯡꯉꯥꯏꯕꯔꯣꯝꯗ ꯑꯃꯨꯛ ꯆꯠꯂꯁꯤꯕꯀꯣ ꯃꯌꯥꯝ꯫ ꯑꯗꯣ ꯑꯩꯒꯤ ꯄꯦꯃꯦꯟ ꯐꯪꯕꯁꯦ ꯃꯌꯥꯝ, ꯃꯃꯥꯡꯒꯤ ꯊꯥꯗ ꯐꯪꯈꯤꯕꯅꯦꯕꯀꯣ꯫ ꯑꯗꯣ ꯑꯩ ꯍꯥꯏꯕꯗꯤ ꯂꯧꯊꯣꯛꯄꯒꯤ ꯐꯔꯛ ꯑꯃ ꯇꯥꯈ꯭ꯔꯕ, ꯀꯩꯅꯣ ꯇꯧꯅ, ꯀꯩ ꯍꯥꯏꯒꯦ, ꯃꯣꯏꯒꯤ ꯀꯩꯅꯣꯗꯣ, ꯒꯨꯒꯜ ꯑꯦꯗꯁꯦꯟꯁꯇꯅꯦꯀꯣ ꯆꯪꯕꯗ ꯇꯥꯏꯝꯗꯣ, ꯗꯦꯠ 10ꯗ ꯑꯞꯗꯦꯠ ꯄꯤꯗꯅꯀꯣ, ꯑꯩꯅ 11ꯗꯅꯦ ꯑꯩꯒꯤꯁꯦ ꯄꯨꯔꯥ ꯀꯝꯄ꯭ꯂꯤꯠ ꯁꯨꯔꯕ꯫ ꯑꯗꯨꯅ ꯊꯥ ꯑꯃ ꯄꯨꯔꯥ ꯒꯦꯞ ꯂꯩꯈ꯭ꯔꯦ, ꯑꯗꯨꯅ ꯈꯔ ꯆꯣꯟꯊꯔꯦ꯫ ꯑꯗꯨꯒ ꯃꯌꯥꯝ, ꯑꯩꯒꯤ ꯏꯟꯁꯇꯥ ꯂꯤꯡꯁꯨ ꯃꯌꯥꯝ ꯑꯩ ꯍꯥꯞꯆꯔꯝꯒꯦꯀꯣ꯫ ꯃꯌꯥꯝ, ꯑꯩ ꯏꯟꯁꯇꯥ ꯂꯤꯡ ꯍꯥꯞꯆꯔꯝꯒꯦ, ꯃꯌꯥꯝ ꯄꯨꯝꯅꯃꯛ ꯐꯣꯂꯣ ꯇꯧꯕꯤꯔꯣ꯫ ꯀꯩꯒꯤꯅꯣ ꯍꯥꯏꯗꯤ ꯑꯩ ꯏꯟꯁꯇꯥ, ꯐꯦꯁꯕꯨꯛ ꯑꯃ ꯑꯃꯁꯦ ꯄꯥꯏꯕ ꯍꯩꯇꯦꯕꯀꯣ꯫ ꯍꯩꯇꯕ ꯃꯤꯟꯁꯀꯣ, ꯑꯗꯨ ꯑꯩꯒꯤ ꯏꯝꯄꯣꯔꯇꯦꯟ ꯅꯠꯇꯦ ꯍꯥꯏꯅ ꯈꯜꯂꯤ꯫ ꯀꯩꯒꯤꯅꯣ ꯃꯔꯝꯗꯤ ꯑꯩ ꯍꯩꯅꯗꯦꯕ ꯑꯗꯨꯒꯨꯝꯕꯗꯣ꯫ ꯑꯗꯣ ꯍꯧꯖꯤꯛꯇꯤ ꯑꯩꯅ ꯏꯟꯁꯇꯥꯁꯦ ꯈꯔ ꯈꯔ ꯁꯨꯝ ꯌꯨꯁ ꯇꯧꯒꯦ ꯍꯥꯏꯅꯅꯦꯀꯣ, ꯁꯨꯝ ꯀꯩꯅꯣ ꯇꯧꯔꯦ꯫ ꯑꯗꯣ ꯑꯩꯈꯣꯏ ꯑꯉꯥꯡꯁꯤꯅ ꯁꯦꯝꯕꯤꯅ ꯑꯃꯨꯛꯀ ꯑꯃꯨꯛ ꯅꯧ ꯅꯧꯅ ꯁꯦꯝꯕꯤ꯫ ꯑꯦꯀꯥꯎꯟꯗꯤꯅꯦ ꯃꯌꯥꯝ, ꯑꯩ ꯐꯦꯁꯕꯨꯛꯇꯁꯨ ꯏꯟꯁꯇꯥꯗꯁꯨ ꯃꯉꯥ ꯇꯔꯨꯛ ꯃꯉꯥ ꯇꯔꯨꯛ ꯂꯣꯏ ꯂꯩ꯫ ꯃꯌꯥꯝꯗꯤ ꯑꯩꯅ ꯍꯦꯟꯅ ꯌꯥꯝ ꯂꯩꯕꯅꯤꯗꯣ, ꯑꯩꯅ ꯌꯨꯁ ꯇꯧꯗꯕꯩ ꯋꯥꯅꯤꯗꯣ꯫ ꯍꯧꯖꯤꯛꯇꯤ ꯑꯩꯅ ꯑꯃꯈꯛ ꯐꯖꯅ ꯒ꯭ꯌꯥꯟ ꯇꯥꯅ ꯁꯤꯖꯤꯟꯅꯔꯒꯦ ꯍꯥꯏꯅ ꯏꯟꯁꯇꯥꯗꯣ꯫ ꯃꯌꯥꯝ ꯂꯤꯡ ꯍꯥꯞꯆꯔꯝꯒꯦ, ꯃꯌꯥꯝ ꯑꯗꯨꯒ ꯐꯣꯂꯣ ꯇꯧꯁꯟꯕꯤꯔꯣ ꯐꯠ ꯐꯠ꯫ ꯃꯌꯥꯝ, ꯑꯩꯅꯦ ꯍꯧꯖꯤꯛꯇꯤ ꯑꯩꯅ ꯅꯣꯡ ꯂꯥꯛꯏ ꯍꯥꯏꯗ꯭ꯔꯅꯦꯀꯣ, ꯑꯗꯣ ꯑꯩ ꯏꯃꯨꯡꯗ ꯆꯦꯟꯁꯤꯜꯂꯛꯑꯦꯕꯀꯣ꯫ ꯑꯩꯈꯣꯏ ꯃꯃꯥꯁꯦ ꯂꯥꯏ ꯊꯨꯞ ꯃꯩ ꯊꯥꯟꯕꯁꯤꯒ ꯑꯩꯅꯅꯦ ꯃꯉꯣꯟꯗ ꯄꯩꯁꯥꯗꯣ ꯄꯤꯔꯦꯕ꯫ ꯅꯣꯡ ꯆꯨꯕꯁꯤꯅ ꯑꯩ ꯑꯗꯨꯒꯤ ꯃꯇꯥꯡꯗꯨꯗꯤ ꯎꯠꯍꯧꯗ꯭ꯔꯦ꯫ ꯑꯗꯣ ꯍꯥꯊꯨ ꯍꯥꯊꯨꯁꯨ ꯑꯣꯏꯔꯦꯕ, ꯁꯟꯗꯥ ꯇꯥꯔꯕꯅꯤꯅ꯫ ꯑꯗꯣ ꯑꯩꯅ ꯃꯉꯣꯟꯗꯅꯦꯀꯣ, ꯃꯥ ꯂꯥꯏ ꯊꯨꯞ ꯃꯩ ꯊꯥꯟ ꯂꯣꯏꯔ ꯄꯩꯁꯥꯕꯨꯗꯤ ꯂꯧꯁꯤꯟꯈ꯭ꯔꯦꯀꯣ, ꯐꯝꯍꯜꯂꯒ ꯑꯩꯅ ꯃꯉꯣꯟꯗꯅꯦ ꯑꯁꯨꯝ ꯍꯪꯒꯦ ꯍꯥꯏꯅ, ꯑꯩꯅ ꯑꯍꯥꯟꯕ ꯁꯨꯃꯥꯏꯅ ꯏꯁꯥꯅ ꯇꯧꯖꯅꯒ ꯄꯩꯁꯥ ꯇꯥꯜꯂꯒ ꯃꯉꯣꯟꯗꯒ ꯄꯤꯁꯟꯕꯁꯦ ꯃꯥ ꯀꯩ ꯐꯥꯎꯒꯦ ꯍꯥꯏꯅ ꯑꯗꯨ ꯍꯪꯒꯦ ꯍꯥꯏꯅ ꯑꯩꯅ ꯃꯉꯣꯟꯗ ꯐꯝꯍꯜꯂꯤꯃꯤ꯫ ꯀꯩ ꯐꯥꯎꯒꯦ ꯍꯥꯏꯔꯣ, ꯖꯥꯡ ꯖꯥꯡ ꯍꯥꯏꯔꯣ, ꯅꯣꯡ ꯇꯥꯔꯦ꯫ ꯉꯁꯤ ꯏꯈꯪ ꯈꯪꯍꯧꯗꯅ ꯏꯆꯥ ꯅꯨꯄꯤꯒꯤ ꯄꯩꯁꯥ ꯐꯪꯉꯦ, ꯌꯨꯇꯨꯕꯇꯒꯤ ꯄꯩꯁꯥ ꯐꯪꯉꯦ ꯍꯥꯏꯅ ꯑꯩꯉꯣꯟꯗ ꯁꯤꯟꯅꯕꯁꯦ ꯑꯩ ꯋꯥꯈꯜ ꯌꯥꯝ ꯅꯨꯡꯉꯥꯏ꯫ ꯑꯗꯨꯕꯨ ꯄꯨꯛꯅꯤꯡꯗ ꯄꯦꯟꯗꯕ ꯑꯃꯗꯤ ꯁꯨꯝ ꯂꯩ꯫ ꯀꯔꯤꯅꯣ ꯍꯥꯏꯕꯗ, ꯃꯥꯁꯦ ꯑꯍꯥꯟꯕꯗ ꯁꯨꯃꯥꯏꯅ ꯇꯧꯅꯤ ꯍꯥꯏꯁꯨ ꯈꯪꯖꯕ ꯅꯠꯇꯦ꯫ ꯑꯗꯨꯝ ꯑꯩꯒꯤ ꯂꯩꯈꯤꯗꯕ ꯏꯁꯨ ꯅꯨꯄꯤ ꯆꯟꯕꯤꯗꯣ ꯃꯌꯥꯝꯅ ꯈꯪꯕꯤꯔꯝꯒꯅꯤ꯫ ꯆꯟꯕꯤꯒ ꯁꯨꯝ ꯂꯣꯏꯅ ꯂꯣꯏꯅꯗꯅ ꯂꯩꯕꯅꯤꯅ ꯃꯥꯒꯤ ꯃꯇꯝꯗꯒꯤ ꯍꯧꯅ ꯑꯗꯨꯝ ꯀꯥꯞꯃꯤꯟꯅꯗꯅ ꯆꯠꯃꯤꯟꯅꯗꯅ, ꯖꯍꯥꯖ ꯆꯠꯂꯦ ꯆꯠꯃꯤꯟꯅ, ꯆꯥꯔꯦ ꯆꯥꯃꯤꯟꯅ ꯇꯧꯗꯅ ꯃꯥꯒꯇ ꯂꯣꯏꯅꯅ ꯂꯩꯔꯛꯄꯅꯤꯅ ꯃꯥ ꯉꯁꯤ ꯃꯥꯅ ꯂꯩꯈꯤꯗꯕꯁꯤ ꯌꯥꯝ ꯅꯨꯡꯉꯥꯏꯇꯦ꯫ ꯑꯗꯨꯒ ꯃꯥ ꯂꯩꯔꯝꯃꯗꯤ ꯀꯌꯥꯇ ꯅꯨꯡꯉꯥꯏꯒꯗꯣꯔꯤꯅꯣ, ꯀꯌꯥ ꯍꯔꯥꯎꯖꯗꯣꯔꯤꯅꯣ꯫ ꯃꯥꯅ ꯃꯥꯒꯤ ꯁꯤ ꯐꯪꯉꯒ, "ꯗꯗꯥ ꯇꯣꯝꯕꯤ, ꯑꯩꯒꯤꯗꯨ ꯂꯩꯕꯤꯌꯨ, ꯑꯗꯨ ꯂꯩꯕꯤꯌꯨ" ꯍꯥꯏꯅ ꯍꯥꯏ꯫ ꯏꯆꯥꯅꯨꯄꯤꯅ, "ꯂꯩꯕꯤꯅꯤ, ꯀꯩ ꯂꯩꯔꯣꯏꯗꯣꯏꯅꯣ? ꯂꯩꯗꯣꯏꯅꯤ, ꯂꯩꯗꯣꯏꯅꯤ" ꯍꯥꯏꯅ ꯍꯥꯏꯔꯤꯕ꯫ ꯑꯗꯣ ꯍꯧꯖꯤꯛ ꯃꯥꯗꯤ ꯂꯩꯈꯤꯗ꯭ꯔꯦ, ꯀꯩꯗꯧꯅꯤ? ꯂꯩꯈꯤꯗ꯭ꯔ ꯃꯥꯁꯨ ꯆꯠꯆꯔꯁꯅꯨ, ꯂꯥꯏꯔꯦꯝꯕꯤꯅ ꯏꯪꯅ ꯆꯤꯛꯅ ꯅꯨꯡꯉꯥꯏꯅ ꯂꯩꯖꯔꯁꯅꯨ꯫ ꯑꯗꯣ ꯍꯣꯏ, ꯉꯁꯤꯗꯤ ꯏꯆꯥꯅꯨꯄꯤꯒꯤ ꯄꯩꯁꯥ ꯐꯪꯕ ꯅꯨꯃꯤꯠꯅꯤꯅ ꯃꯥꯕꯨ ꯑꯗꯨꯝ ꯅꯤꯡꯁꯤꯡꯕꯒꯤ ꯋꯥꯅꯤ꯫ ꯑꯗꯣ ꯃꯌꯥꯝꯁꯨ ꯏꯆꯥꯅꯨꯄꯤꯁꯦ ꯁꯨꯃꯥꯏꯅ ꯃꯥ ꯑꯣꯏꯔꯛꯀꯅꯤ ꯍꯥꯏꯕꯁꯦ ꯈꯜꯂꯨꯗꯦ꯫ ꯑꯗꯨꯅ ꯃꯌꯥꯝꯁꯨ ꯃꯥꯒꯤꯁꯦ ꯁꯞꯄꯣꯔꯠ ꯇꯧꯕꯤꯌꯨ, ꯃꯌꯥꯝꯅ ꯅꯨꯡꯁꯤꯕꯤꯌꯨ꯫ ꯑꯁꯨꯃꯥꯏꯅ ꯉꯁꯤ ꯐꯥꯎꯒꯤ ꯐꯤꯕꯝꯗ ꯃꯥꯅ ꯄꯩꯁꯥ ꯐꯪꯅ ꯁꯨꯃꯥꯏꯅ ꯑꯣꯏꯔꯛꯀꯅꯤ ꯍꯥꯏꯕꯁꯦ ꯃꯪꯗꯐꯥꯎ ꯃꯪꯗꯦ, ꯈꯟꯗꯦ꯫ ꯑꯗꯨꯕꯨ ꯉꯁꯤ ꯏꯈꯪ ꯈꯪꯍꯧꯗꯈꯩ ꯃꯥꯒꯤ ꯄꯩꯁꯥ ꯐꯪꯕꯁꯦ ꯋꯥꯈꯜꯁꯤꯁꯨ ꯌꯥꯝ ꯅꯨꯡꯉꯥꯏꯖꯩ꯫ ꯑꯁꯤꯃꯛꯁꯤ ꯍꯥꯏꯔꯒ ꯑꯩ ꯂꯣꯏꯁꯤꯜꯂꯒꯦ꯫ ꯃꯌꯥꯝꯁꯨ ꯃꯥꯕꯨ ꯁꯞꯄꯣꯔꯠ ꯇꯧꯕꯤꯌꯨ, ꯅꯨꯡꯁꯤꯕꯤꯌꯨ꯫ ꯃꯥꯒꯤ ꯆꯦꯅꯦꯜꯕꯨ ꯖꯍꯥ ꯊꯥꯒꯠꯂꯛꯄ ꯃꯇꯝꯗ ꯂꯣꯏꯐꯥꯎ ꯌꯦꯡꯕꯤꯌꯨ, ꯑꯗꯨꯒ ꯑꯍꯥꯟꯕ ꯑꯣꯏꯔꯒꯁꯨꯅ ꯁꯕꯁꯀ꯭ꯔꯥꯏꯕ ꯇꯧꯕꯤꯌꯨ꯫ ꯐꯔꯦ, ꯑꯩ ꯌꯥꯝꯅ ꯍꯥꯏꯔꯔꯣꯏ, ꯂꯣꯏꯁꯤꯟꯖꯔꯦ ꯃꯇꯥꯡꯁꯤꯗ꯫